ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤ ꯑꯃꯨꯛ ꯃꯌꯥꯝꯒꯤ ꯉꯥꯏꯍꯥꯛ ꯄꯣꯊꯥꯅꯅꯕꯒꯤꯗꯃꯛ ꯃꯅꯤꯄꯨꯔꯤ ꯏꯇꯤꯍꯥꯁꯀꯤ ꯋꯥꯔꯤ ꯄꯔꯤꯡꯗꯒꯤ ꯃꯄꯥ ꯅꯤꯡꯕ ꯃꯩꯗꯤꯡ ꯎꯆꯥ ꯁꯦꯝꯁꯥꯏ ꯈꯨꯔꯥꯏ ꯂꯥꯛꯄꯒꯤ ꯋꯥꯔꯤ ꯄꯨꯗꯨꯅ ꯂꯥꯛꯆꯔꯤ꯫ ꯃꯁꯤ ꯑꯃꯨꯛ ꯉꯥꯏꯍꯥꯛ ꯇꯥꯃꯤꯟꯅꯔꯁꯤ꯫ ꯁ꯭ꯌꯥꯝꯁꯥꯏ ꯈꯨꯔꯥꯏ ꯂꯥꯛꯄ, ꯃꯩꯗꯤꯡꯉꯨ ꯒꯔꯚꯅꯤꯋꯥꯁ, ꯅꯤꯡꯊꯦꯝ ꯃꯌꯥꯝꯕ ꯄꯥꯝꯍꯩꯕ ꯑꯃꯁꯨꯡ ꯂꯩꯃ ꯑꯍꯟꯕꯤ ꯑꯔꯥꯝꯕꯝ ꯅꯤꯉꯣꯜ ꯇꯔꯪ ꯂꯥꯟꯊꯥꯕꯤ ꯌꯦꯔꯨꯂꯣꯟ ꯂꯝꯕꯥꯁꯨꯒꯤ ꯏꯍꯥꯟ ꯍꯥꯟꯅ ꯐꯪꯖꯈꯤꯕ ꯃꯆꯥ ꯏꯕꯨꯡꯉꯣꯅꯤ꯫ ꯃꯩꯗꯤꯡ ꯎꯆꯥ ꯑꯁꯤ ꯀꯨꯝꯖꯥ 1711ꯒꯤ ꯑꯥꯒꯁꯀꯤ ꯑꯔꯣꯏꯕ ꯆꯌꯣꯜꯒꯤ ꯏꯔꯥꯏ ꯅꯨꯃꯤꯠꯇ ꯅꯤꯡꯊꯧꯀꯣꯜꯗ ꯇꯥꯏꯕꯪ ꯐꯥꯎꯔꯛꯈꯤ ꯍꯥꯏꯅ ꯊꯝꯕꯤꯔꯝꯃꯤ꯫ ꯃꯩꯗꯤꯡ ꯎꯆꯥ ꯁꯝꯁꯥꯏꯒꯤ ꯑꯍꯥꯟꯕ ꯑꯁꯦꯡꯕ ꯃꯤꯡꯈꯩꯗꯤ ꯀꯥꯏꯅꯧ ꯆꯤꯡꯁꯣꯝꯕ ꯀꯧꯏ, ꯑꯗꯨꯒ ꯈꯨꯔꯥꯏ ꯂꯥꯛꯄ ꯍꯥꯏꯕꯁꯤꯅ ꯐꯝꯊꯣꯟꯅꯤ꯫ ꯃꯩꯗꯤꯡꯉꯨ ꯒꯔꯚꯅꯤꯋꯥꯁꯅ ꯁꯛꯇꯤ ꯂꯥꯏꯅꯤꯡ ꯊꯥꯗꯣꯛꯇꯨꯅ ꯒꯨꯔꯨ ꯒꯣꯄꯥꯜ ꯗꯥꯁ ꯕꯩꯔꯥꯒ꯭ꯌꯥꯗꯒꯤ ꯀꯨꯝꯖꯥ 1717ꯀꯤ ꯑꯣꯛꯇꯣꯕꯔꯒꯤ ꯑꯍꯨꯝꯁꯨꯕ ꯆꯌꯣꯜꯗ ꯅꯤꯃꯥꯟꯗꯤ ꯂꯥꯏꯅꯤꯡ ꯂꯧꯈꯤꯕ ꯅꯨꯃꯤꯠꯇꯨꯃꯛꯇꯗ ꯁ꯭ꯌꯥꯝꯁꯥꯏꯁꯨ ꯃꯁꯥꯒꯤ ꯆꯍꯤ 7 ꯈꯛꯇꯪ ꯉꯥꯏꯔꯤꯕ ꯃꯇꯝꯗ ꯃꯄꯥ ꯏꯕꯨꯡꯉꯣꯒꯤ ꯈꯨꯗꯨꯡ ꯏꯟꯗꯨꯅ ꯅꯤꯃꯥꯟꯗꯤ ꯂꯥꯏꯅꯤꯡ ꯔꯥꯙꯥ ꯀ꯭ꯔꯤꯁꯅ ꯂꯥꯠꯄ ꯂꯧꯈꯤ꯫ ꯃꯩꯗꯤꯡ ꯎꯆꯥ ꯁ꯭ꯌꯥꯝꯁꯥꯏ ꯑꯃꯁꯨꯡ ꯃꯉꯣꯟꯗꯒꯤ ꯍꯧꯔꯒ ꯃꯅꯥꯎꯁꯤꯡꯒꯤ ꯃꯃꯤꯡꯒꯤ ꯃꯃꯩꯗ ꯇꯞꯂꯤꯕ ꯃꯤꯡꯇꯞ ꯁꯥꯏ ꯍꯥꯏꯕꯁꯦ ꯚꯒꯋꯥꯟ ꯕꯤꯁꯅꯨꯒꯤ ꯐꯤꯔꯣꯠ ꯁꯥꯏ, ꯁꯥꯏ ꯚꯒꯋꯥꯟ ꯁꯪꯒꯣꯝꯒꯤ ꯁꯃꯨꯗ꯭ꯔꯗ ꯂꯩꯕ ꯍꯥꯏꯕꯗꯨꯗꯒꯤ ꯊꯣꯟꯈꯤꯕ ꯃꯥꯜꯂꯤ꯫ ꯑꯗꯨꯕꯨ ꯀꯔꯝꯕ ꯃꯇꯝꯗꯒꯤ ꯃꯤꯡꯇꯞꯁꯦ ꯍꯥꯞꯄ ꯍꯧꯈꯤꯕꯅꯣ ꯍꯥꯏꯕꯁꯤꯃꯗꯤ ꯈꯪꯕ ꯉꯝꯖꯗꯦ꯫ ꯑꯗꯨꯕꯨ ꯂꯥꯏꯅꯤꯡ ꯑꯁꯦ ꯂꯧꯈꯤꯕꯗꯒꯤ ꯃꯇꯝ ꯑꯗꯨꯒꯤ ꯒꯨꯔꯨ ꯑꯣꯏꯈꯤꯕ ꯒꯨꯔꯨꯁꯤꯡ ꯑꯗꯨꯅ ꯈꯤꯔꯣꯠ ꯁꯥꯏ ꯚꯒꯋꯥꯟꯗꯒꯤ ꯊꯣꯟꯈꯤꯕꯔꯥ ꯈꯟꯅꯩ꯫ ꯁ꯭ꯌꯥꯝꯁꯥꯏ ꯈꯨꯔꯥꯏ ꯂꯥꯛꯄ ꯑꯉꯥꯡ ꯑꯣꯏꯔꯤꯉꯩꯗꯒꯤ ꯁꯥ ꯂꯥꯟꯒꯤ ꯃꯍꯩ ꯃꯁꯤꯡ ꯍꯩꯕꯇ ꯅꯠꯇꯅ ꯂꯥꯏꯅꯤꯡ ꯂꯥꯏꯁꯣꯟꯒꯤ ꯂꯤꯆꯠ ꯃꯆꯠ ꯑꯃꯁꯨꯡ ꯂꯩꯉꯥꯛꯂꯣꯟꯒꯤ ꯆꯠꯅꯕꯤꯁꯨ ꯐꯖꯅ ꯈꯪꯕ ꯃꯄꯨꯛꯆꯦꯜ ꯆꯥꯎꯕ ꯅꯤꯡꯊꯧ ꯃꯆꯥ ꯑꯃꯅꯤ ꯍꯥꯏꯕꯁꯦ ꯄꯨꯋꯥꯔꯤꯗ ꯐꯖꯅ ꯊꯦꯡꯅꯩ꯫ ꯏꯕꯨꯡꯁꯤ ꯁ꯭ꯌꯥꯝꯁꯥꯏ ꯀꯨꯝꯖꯥ 1726ꯀꯤ ꯑꯗꯨꯋꯥꯏꯗ ꯋꯥꯌꯦꯟꯕꯝ ꯆꯅꯨ ꯃꯣꯏꯔꯥꯡꯊꯦꯝ ꯅꯤꯉꯣꯜ ꯆꯈꯥ ꯃꯔꯤꯡ ꯂꯣꯏꯈꯣꯝꯕꯤ ꯍꯥꯏꯅ ꯁꯤꯡꯅꯗꯨꯅ ꯂꯨꯍꯣꯡꯈꯤ꯫ ꯑꯗꯨꯒ ꯑꯅꯤꯁꯨꯕ ꯇꯥꯂꯣꯏ ꯈꯌꯣꯏꯔꯣꯟ ꯊꯣꯡꯕꯝ ꯆꯅꯨ ꯑꯃꯒꯁꯨ ꯄꯥꯟꯅꯩ꯫ ꯀꯨꯝꯖꯥ 1730ꯗ ꯃꯄꯥ ꯏꯕꯨꯡꯉꯣ ꯅꯤꯡꯊꯦꯝ ꯃꯌꯥꯝꯕ ꯒꯔꯚꯅꯤꯋꯥꯁꯅ ꯃꯍꯥꯛꯀꯤ ꯃꯅꯥꯏꯁꯤꯡ ꯈꯔꯒ ꯔꯥꯃꯥꯟꯗꯤ ꯂꯥꯏꯅꯤꯡ ꯑꯃꯨꯛ ꯂꯧꯔꯛꯄ ꯃꯇꯝ ꯑꯁꯤꯗ ꯃꯩꯇ꯭ꯔꯩꯕꯥꯛꯀꯤ ꯃꯤꯌꯥꯝꯁꯤꯡ ꯐꯅ ꯌꯥꯝꯅ ꯅꯤꯃꯥꯟꯗꯤ ꯕꯩꯁꯅꯕ ꯙꯔꯃꯗꯤ ꯍꯥꯟꯅꯅ ꯂꯧꯈ꯭ꯔꯦ ꯍꯥꯏꯕꯒꯤ ꯈꯨꯗꯝ ꯆꯥꯡꯗꯝ ꯐꯪꯉꯤ꯫ ꯑꯗꯨꯕꯨ ꯃꯄꯥ ꯏꯕꯨꯡꯉꯣꯅ ꯔꯥꯃꯥꯟꯗꯤ ꯂꯧꯈ꯭ꯔꯕꯁꯨ ꯃꯩꯗꯤꯡꯉꯨꯆꯥ ꯁꯦꯝꯁꯥꯏꯗꯤ ꯕꯩꯁꯅꯣꯞ ꯂꯥꯏꯅꯤꯡꯗ ꯂꯦꯡꯗꯅ ꯑꯗꯨꯝ ꯂꯩꯈꯤꯔꯝꯃꯤ꯫ ꯀꯨꯝꯖꯥ 1731ꯗ ꯒꯔꯚꯅꯤꯋꯥꯁꯅ ꯅꯤꯃꯥꯟꯗꯤ ꯆꯠꯄꯁꯤꯡꯕꯨ ꯋꯥꯀꯣꯡꯍꯟꯕꯁꯤꯡꯒꯤ ꯃꯅꯨꯡꯗ ꯃꯆꯥ ꯏꯕꯨꯡꯉꯣ ꯁ꯭ꯌꯥꯝꯁꯥꯏꯁꯨ ꯌꯥꯎꯈꯤ꯫ ꯁ꯭ꯌꯥꯝꯁꯥꯏ ꯈꯨꯔꯥꯏ ꯂꯥꯛꯄ ꯃꯩꯗꯤꯡꯉꯨꯆꯥꯁꯦ ꯃꯁꯥꯒꯤ ꯑꯆꯦꯠꯄ ꯐꯤꯔꯦꯞ ꯂꯩꯖꯕ, ꯍꯥꯏꯈꯤꯕ ꯋꯥ ꯍꯣꯡꯒꯟꯗꯕ, ꯋꯥꯁꯛ ꯆꯦꯠꯄ ꯅꯤꯡꯊꯧ ꯃꯆꯥ ꯑꯃꯅꯤ ꯍꯥꯏꯕꯒꯤ ꯈꯨꯗꯝ ꯆꯥꯡꯗꯝꯅꯆꯤꯡꯕ ꯀꯌꯥ ꯄꯨꯋꯥꯔꯤꯗ ꯊꯦꯡꯅꯕꯤꯒꯅꯤ꯫ ꯃꯍꯥꯛꯀꯤ ꯑꯍꯥꯟꯕ ꯂꯥꯟꯖꯪ ꯀꯨꯝꯖꯥ 1734ꯗ ꯀꯟ ꯊꯧꯔꯕ ꯃꯈꯨꯔꯥ ꯏꯕꯨꯡꯉꯣ ꯈꯝꯂꯥꯡ ꯄꯥꯝꯁꯥꯕ ꯋꯥꯡꯈꯩꯔꯥꯛꯄꯒ ꯂꯣꯏꯅꯅ ꯅꯣꯡꯄꯣꯛꯂꯣꯝꯗ ꯀꯕꯨꯏ ꯆꯤꯡ ꯃꯤꯈꯨꯟ ꯂꯣꯡꯒꯥꯄꯥꯏꯗ ꯂꯥꯟꯗꯥꯕꯗꯁꯨ ꯃꯥꯏ ꯄꯥꯛꯅ ꯍꯜꯂꯛꯈꯤ꯫ ꯃꯊꯪꯗ 1737ꯇꯒꯤ 38ꯒꯤ ꯂꯣꯟꯅꯕꯗ ꯑꯋꯥ, ꯕꯔꯃꯥ, ꯃ꯭ꯌꯥꯟꯃꯥꯔ ꯂꯩꯕꯥꯛꯇ ꯃꯩꯗꯤꯡꯉꯨꯆꯥ ꯁꯦꯝꯁꯥꯏ ꯒꯨꯔꯨ ꯁꯥꯟꯇꯤꯗꯥꯁ ꯒꯣꯁꯥꯏꯒ ꯂꯣꯏꯅꯅ ꯂꯥꯟꯗꯥꯈꯤꯕ ꯃꯐꯝꯗꯁꯨ ꯊꯥ 3 ꯆꯨꯞꯅ ꯂꯥꯜꯂꯨꯝ ꯂꯥꯟꯁꯪ ꯃꯅꯨꯡꯗ ꯂꯦꯟꯈꯤꯔꯝꯃꯤ꯫ ꯑꯗꯨꯕꯨ ꯁ꯭ꯌꯥꯝꯁꯥꯏꯅ ꯃꯊꯧ ꯃꯁꯛ ꯈꯪꯅ ꯂꯩꯕꯥꯛꯀꯤꯗꯃꯛ ꯆꯪꯁꯤꯜꯂꯛꯂꯤꯕ ꯂꯩꯉꯥꯛꯀꯤ ꯑꯃꯗꯤ ꯁꯥ ꯂꯥꯟꯒꯤ ꯂꯥꯟꯆꯪꯅꯆꯤꯡꯕꯁꯤꯡ ꯑꯁꯤꯒꯤ ꯃꯇꯝ ꯑꯁꯤꯗ ꯂꯃꯟ ꯈꯨꯝꯅꯤꯡꯕꯒꯤ ꯁꯥꯃꯨ ꯋꯥꯔꯨꯝ ꯄꯨꯕꯤ ꯂꯩꯃ ꯊꯝꯕꯥꯜ ꯒꯣꯃꯇꯤꯅ ꯄꯣꯛꯄ ꯑꯍꯥꯟꯕ ꯃꯆꯥ ꯏꯔꯣꯝꯒꯤ ꯏ ꯑꯣꯏꯕ ꯆꯤꯠꯁꯥꯏ ꯁꯅꯥꯍꯜ ꯁꯃꯩꯔꯥꯡ ꯃꯦꯟꯈꯣꯡꯕꯒꯤ ꯃꯤꯠ ꯅꯥꯔꯕ ꯊꯧꯗꯧꯁꯤꯡ ꯑꯁꯤꯅ ꯀꯨꯝꯖꯥ 1739ꯗꯒꯤꯗꯤ ꯑꯃꯪꯕ ꯅꯣꯡꯒꯤ ꯃꯄꯩꯅ ꯄꯥꯏꯁꯤꯜꯂꯛꯈꯤꯕꯒꯨꯝ ꯇꯧꯔꯝꯃꯤ꯫ ꯂꯩꯃ ꯊꯝꯕꯥꯜ ꯒꯣꯃꯇꯤ ꯃꯩꯗꯤꯡꯉꯨ ꯒꯔꯚꯅꯤꯋꯥꯁꯀꯤ ꯈꯣꯏꯗꯪ ꯈꯣꯏꯗꯥꯖꯕꯤ ꯃꯄꯥꯔꯤ ꯇꯔꯨꯛ ꯁꯥꯠꯄꯤ ꯏꯕꯦꯝ ꯑꯁꯤꯅ ꯂꯃꯟ ꯈꯨꯝꯅꯤꯡꯕꯒꯤ ꯈꯨꯗꯣꯡꯆꯥꯕ ꯇꯥꯟꯖꯥ ꯑꯃ ꯂꯣꯟꯅ ꯊꯨꯞꯅ ꯀꯅꯥ ꯈꯪꯍꯟꯗꯅ ꯌꯦꯡꯗꯨꯅ ꯂꯩꯔꯤꯕꯅꯤ꯫ ꯃꯇꯝ ꯑꯗꯨꯗ ꯃꯩꯗꯤꯡꯉꯨꯁꯨ ꯃꯍꯥꯛꯀꯤ ꯈꯣꯏꯗꯥꯖꯕꯤ ꯂꯩꯃꯗꯨꯒꯤ ꯌꯦꯡꯗꯨꯅ ꯆꯤꯠꯁꯥꯏꯕꯨ, ꯁꯅꯥ ꯁꯃꯩꯔꯥꯡ ꯃꯦꯟꯈꯣꯡꯕꯕꯨ ꯃꯆꯥꯃꯛꯅꯤ ꯈꯟꯗꯨꯅ ꯅꯤꯡꯊꯧ ꯃꯆꯥ ꯑꯃ ꯑꯣꯏꯕꯒꯤ ꯆꯞ ꯃꯥꯟꯅꯕ ꯃꯤꯠꯌꯦꯡ ꯊꯝꯗꯨꯅ ꯇꯧꯅꯤꯡꯕꯇ ꯇꯧꯍꯟꯗꯨꯅ ꯊꯝꯂꯤꯕꯅꯤ꯫ ꯑꯗꯨꯕꯨ ꯀꯩ ꯃꯆꯥ ꯆꯥꯎꯅꯕ ꯌꯣꯛꯂꯒ ꯃꯄꯨ ꯆꯥꯏ ꯍꯥꯏꯕꯒꯨꯝꯅ ꯁꯅꯥꯍꯜ ꯁꯃꯩꯔꯥꯡ ꯆꯤꯠꯁꯥꯏꯗꯣ ꯃꯃꯥ ꯂꯩꯃ ꯒꯣꯃꯇꯤꯅ ꯆꯍꯤ 18ꯒꯤ ꯃꯃꯥꯡꯒꯤ ꯑꯊꯨꯞꯄ ꯋꯥꯔꯤ ꯂꯤꯈꯨꯟꯕꯨ ꯐꯣꯡꯗꯣꯛꯇꯨꯅ ꯆꯤꯠꯁꯥꯏꯗ ꯅꯠꯇꯅ ꯃꯩꯗꯤꯡꯉꯨ ꯃꯁꯥꯃꯛꯀꯤ ꯃꯆꯥ ꯃꯉꯥ ꯐꯥꯎꯕ ꯃꯃꯥꯒꯤ ꯁꯔꯧ ꯂꯥꯡꯒꯤ ꯈꯨꯖꯤꯜ ꯊꯧꯔꯥꯡꯗ ꯆꯪꯁꯤꯟꯈꯤꯗꯨꯅ ꯃꯄꯥ ꯃꯆꯥ ꯃꯆꯤꯟ ꯃꯅꯥꯎꯁꯤꯡꯒꯤ ꯃꯅꯨꯡꯗ ꯑꯃꯒ ꯑꯃꯒ ꯌꯦꯛꯅꯕ ꯑꯣꯏꯅꯔꯛꯈꯤ꯫ ꯑꯁꯨꯝꯅ ꯂꯩꯃ ꯊꯝꯕꯥꯜꯅ ꯂꯃꯟ ꯈꯨꯝꯅꯕꯒꯤ ꯇꯟꯖꯥ ꯃꯦꯟꯖꯥ ꯌꯦꯡꯗꯨꯅ ꯃꯆꯥꯅꯨꯄꯥ ꯑꯍꯥꯜ ꯆꯤꯠꯁꯥꯏꯒꯤꯗꯃꯛꯇ ꯅꯤꯡꯊꯧ ꯐꯝꯕꯥꯜ ꯅꯤꯗꯨꯅ ꯃꯪꯁꯠ ꯇꯥꯅꯅꯕꯒꯤꯗꯃꯛꯇ ꯁꯤꯡꯆꯦꯞ ꯊꯥꯕ ꯍꯧꯔꯛꯈꯤꯕꯗꯒꯤ ꯃꯩꯗꯤꯡꯉꯨꯆꯥꯅ ꯃꯆꯥ ꯑꯍꯜ ꯁ꯭ꯌꯥꯝꯁꯥꯏ ꯈꯨꯔꯥꯏꯂꯥꯛꯄꯒꯤ ꯈꯟꯕꯗ ꯄꯣꯊꯥꯐꯝ ꯈꯪꯗꯅ ꯑꯆꯤꯛꯄ ꯃꯐꯝ ꯊꯤ ꯊꯤꯗꯨꯅ ꯃꯇꯝ ꯂꯦꯜꯂꯛꯈꯤ꯫ ꯃꯩꯗꯤꯡꯉꯨꯅ ꯑꯋꯥꯒꯤ ꯂꯥꯟꯐꯝ ꯀꯌꯥꯗ ꯃꯥꯏ ꯄꯥꯛꯂꯕꯁꯨ ꯃꯄꯥꯕꯨꯡ ꯇꯨꯕꯤ ꯆꯔꯥꯏꯔꯣꯡꯕꯅ ꯁꯤꯟꯅꯔꯝꯕ ꯃꯆꯟꯅꯨꯄꯤ ꯆꯛꯄ ꯃꯈꯥꯎ ꯉꯝꯕꯤꯒꯤ ꯂꯃꯟ ꯁꯤꯡꯂꯕꯁꯨ ꯑꯃꯗꯤ ꯑꯋꯥꯒꯤ ꯀꯣꯅꯨꯡ, ꯈꯨꯡꯒꯪ ꯈꯨꯟ, ꯈꯨꯟꯖꯥꯎ ꯀꯌꯥ ꯆꯥꯏꯈꯥꯏꯔꯕꯁꯨ ꯃꯄꯨꯛꯅꯤꯡꯗ ꯅꯨꯡꯉꯥꯏꯕ ꯐꯥꯎꯈꯤꯗꯦ, ꯃꯥꯏꯊꯣꯡ ꯃꯀꯥ ꯂꯥꯝꯈꯤꯗꯦ꯫ ꯑꯗꯨꯗꯒꯤ ꯃꯩꯗꯤꯡꯉꯨ ꯒꯔꯕꯅꯤꯋꯥꯁ ꯄꯥꯝꯍꯩꯕꯅ ꯋꯥꯈꯜ ꯊꯩꯗꯣꯛꯅꯅꯕ ꯔꯃꯥꯟꯗꯤ ꯂꯥꯏꯅꯤꯡ ꯂꯧꯕꯒꯤ ꯃꯤꯡꯗ ꯔꯥꯝꯁꯥꯂꯥ ꯂꯤꯡꯈꯠꯇꯨꯅ ꯂꯥꯏꯅꯤꯡ ꯍꯤꯔꯤ ꯀꯣꯟꯅꯕ ꯈꯣꯡꯊꯥꯡ ꯂꯧꯈꯠꯂꯝꯃꯤ꯫ ꯍꯥꯏꯔꯤꯕ ꯃꯇꯝꯁꯦ ꯂꯩꯃ ꯊꯝꯕꯥꯜꯅ ꯐꯝꯕꯥꯜ ꯅꯤꯈꯤꯕ ꯃꯇꯨꯡ ꯀꯨꯝꯖꯥ 1739ꯒꯤ ꯐꯦꯕ꯭ꯔꯨꯋꯥꯔꯤ ꯐꯥꯏꯔꯦꯟ ꯊꯥꯗ ꯀꯪꯂꯩ ꯏꯝꯐꯥꯜꯗ ꯍꯜꯂꯛꯂꯕ ꯃꯇꯨꯡꯗꯒꯤꯅꯤ꯫ ꯃꯩꯗꯤꯡꯉꯨꯅ ꯔꯥꯝ ꯔꯥꯝ ꯍꯥꯏꯕ ꯂꯥꯏꯅꯤꯡ ꯂꯥꯏꯁꯣꯟꯒꯤ ꯍꯤꯔꯤ ꯀꯣꯟꯐꯝꯁꯤ ꯑꯅꯤ ꯊꯣꯛꯅ ꯄꯜꯂꯤ꯫ ꯑꯍꯥꯟꯕꯗ ꯅꯣꯡꯃꯥꯏꯆꯤꯡꯒꯤ ꯁꯥꯃꯨꯀꯣꯛ ꯆꯤꯡꯌꯥꯒꯤ ꯂꯐꯨꯀꯣꯛꯄꯤ ꯑꯃꯅ, ꯑꯅꯤꯁꯨꯕꯗ ꯂꯩꯁꯥꯡ ꯍꯤꯗꯦꯟ ꯃꯄꯥꯟꯒꯤ ꯂꯪꯊꯕꯥꯜꯒꯤ ꯑꯋꯥꯡ ꯅꯣꯡꯄꯣꯛ ꯏꯊꯪ ꯊꯪꯕ ꯆꯤꯡꯗꯨꯝꯗꯅꯤ꯫ ꯁꯥꯗꯥꯟꯕꯗ ꯁꯥ ꯍꯥꯠꯄꯒꯤ ꯍꯥꯂꯦꯡꯗ꯭ꯔꯕ, ꯂꯥꯟꯗ ꯂꯥꯟꯖꯪꯗ ꯃꯤ ꯍꯥꯠꯄꯒꯤ ꯇꯨꯖꯨꯡꯗ꯭ꯔꯕ ꯃꯄꯥꯕꯨꯡ ꯃꯩꯗꯤꯡꯉꯨꯅ ꯎꯃꯪ ꯋꯥꯃꯪꯗ ꯑꯆꯤꯛꯄ ꯃꯐꯝ ꯊꯤꯕꯒꯤ, ꯁꯤꯕꯒꯤ ꯃꯇꯝ ꯉꯥꯏꯗꯨꯅ ꯂꯥꯏ ꯅꯤꯡꯂꯤꯕꯒꯤ ꯃꯔꯝ ꯃꯆꯥ ꯏꯕꯨꯡꯉꯣ ꯁꯝꯁꯥꯏ ꯈꯨꯔꯥꯏꯂꯥꯛꯄꯅ ꯊꯤꯒꯠꯂꯛꯈꯤ ꯑꯃꯁꯨꯡ ꯈꯪꯂꯛꯈꯤ꯫ ꯑꯗꯨꯗꯒꯤ ꯁ꯭ꯌꯥꯝꯁꯥꯏꯅ ꯊꯨꯅꯃꯛ ꯃꯄꯥꯕꯨꯡꯒꯤ ꯅꯥꯛꯇ ꯆꯠꯈꯤꯗꯨꯅ ꯃꯍꯥꯛꯀꯤ ꯊꯃꯣꯏꯅꯨꯡꯒꯤ ꯑꯁꯦꯡꯕ ꯋꯥꯔꯣꯜ ꯄꯨꯝꯅꯃꯛ ꯍꯪꯒꯠꯆꯈꯤ꯫ ꯋꯥꯔꯣꯜꯗꯤ, ꯃꯍꯥꯛ ꯅꯤꯡꯊꯧ ꯐꯝꯕꯥꯜ ꯄꯥꯝꯖꯗꯦ꯫ ꯃꯆꯥ ꯑꯣꯏꯕꯁꯤꯡꯅ ꯄꯥꯝꯖꯕ ꯃꯃꯥ ꯃꯄꯥꯒꯤ ꯅꯨꯡꯁꯤꯕꯗ ꯄꯂꯦꯝ ꯃꯃꯥ ꯂꯩꯗꯨꯅꯁꯨ ꯄꯟꯊꯧ ꯃꯄꯥꯒꯤ ꯅꯨꯡꯁꯤꯕꯗꯣ ꯄꯥꯝꯖꯩ, ꯑꯗꯨ ꯈꯛꯇ ꯄꯤꯅꯕꯤꯌꯨ, ꯅꯤꯡꯊꯧ ꯐꯝꯕꯥꯜ ꯄꯤꯕꯤꯒꯅꯨ꯫ ꯑꯁꯨꯝꯅ ꯏꯕꯨꯡꯁꯤ ꯁ꯭ꯌꯥꯝꯁꯥꯏꯅ ꯄꯨꯟꯁꯤ ꯆꯨꯞꯄ ꯅꯤꯡꯊꯧ ꯑꯣꯏꯖꯔꯣꯏ ꯍꯥꯏꯅ ꯑꯀꯟꯕ ꯋꯥꯁꯛꯀ ꯂꯣꯏꯅꯅ ꯃꯁꯥꯒꯤ ꯍꯛꯄꯨ ꯃꯄꯥ ꯏꯕꯨꯡꯉꯣꯒꯤ ꯃꯐꯝꯗ ꯀꯠꯊꯣꯛꯆꯈꯤ꯫ ꯃꯩꯗꯤꯡꯉꯨ ꯒꯔꯕꯅꯤꯋꯥꯁꯅ ꯃꯆꯥꯒꯤ ꯀꯠꯊꯣꯛꯄ ꯑꯃꯁꯨꯡ ꯃꯄꯨꯛꯆꯦꯜ ꯆꯥꯎꯕꯒꯤ ꯂꯝꯆꯠ ꯑꯁꯤꯅ ꯃꯩꯗꯤꯡꯉꯨꯒꯤ ꯍꯩꯅꯤꯡꯂꯨꯗ꯭ꯔꯕ ꯑꯃꯁꯨꯡ ꯉꯥꯎꯆꯠꯅꯔꯨꯔꯕ ꯃꯆꯠꯇꯣ ꯅꯧꯍꯧꯅꯅ ꯄꯨꯛꯅꯤꯡ ꯊꯧꯒꯠꯈꯤꯔꯝꯃꯤ꯫ ꯃꯇꯝ ꯑꯁꯤꯗ ꯃꯩꯗꯤꯡꯉꯨꯅ ꯃꯆꯥꯒꯤꯗꯃꯛꯇ ꯂꯩꯃ ꯒꯣꯃꯇꯤꯒꯤ ꯃꯐꯝꯗ ꯆꯥꯎꯊꯣꯛꯆꯕꯒ ꯂꯣꯏꯅꯅ ꯁꯦꯟꯖꯥ ꯇꯥꯡꯒ ꯐꯩꯀꯛ 5000, ꯀꯩꯊꯦꯜꯗ ꯆꯥꯏꯈꯤ꯫ ꯃꯁꯤꯒꯤ ꯃꯇꯨꯡꯗ ꯀꯨꯝꯖꯥ 1741ꯒꯤ ꯋꯥꯛꯆꯤꯡꯒꯤ ꯅꯤꯅꯤ ꯄꯥꯟꯕꯗ ꯑꯋꯥꯗ ꯂꯥꯟꯗꯥꯅꯅꯕ ꯈꯣꯡꯁꯥꯟꯈꯤ꯫ ꯃꯩꯗꯤꯡꯉꯨꯅ ꯑꯋꯥꯗ ꯂꯥꯟꯗꯥꯕꯒꯤ ꯈꯣꯡꯐꯝ ꯑꯁꯤꯗꯁꯨ ꯁ꯭ꯌꯥꯝꯁꯥꯏ ꯈꯨꯔꯥꯏ ꯂꯥꯛꯄꯁꯨ ꯃꯄꯥꯕꯨꯡꯒꯤ ꯇꯨꯡ ꯏꯟꯈꯤ꯫ ꯃꯩꯗꯤꯡꯉꯨꯆꯥ ꯁ꯭ꯌꯥꯝꯁꯥꯏꯅ ꯂꯣꯅꯕꯤ ꯃꯃꯥ ꯂꯩꯃ ꯊꯝꯕꯥꯜꯒꯤ ꯈꯨꯖꯤꯜ ꯊꯧꯔꯥꯡ ꯍꯦꯛ ꯈꯪꯂꯛꯈꯤꯕ ꯅꯨꯃꯤꯠꯇꯨꯗꯒꯤꯗꯤ ꯃꯄꯥꯕꯨꯡꯒꯤ ꯅꯥꯛꯇ ꯂꯦꯡꯗꯅ ꯂꯩꯗꯨꯅ ꯃꯄꯥꯕꯨꯡꯕꯨ ꯁꯨꯡꯊꯥ ꯊꯥꯗꯣꯛꯈꯤꯗꯦ ꯑꯃꯁꯨꯡ ꯃꯄꯥꯕꯨꯡꯒꯤ ꯊꯧꯒꯜꯗ ꯄꯨꯛꯅꯤꯡ ꯆꯪꯗꯨꯅ ꯂꯩꯈꯤ꯫ ꯑꯁꯨꯝ ꯇꯧꯅ ꯂꯩꯔꯛꯄꯗꯨꯅ 1744 ꯆꯪꯂꯛꯄꯗ ꯂꯧꯅꯝ ꯆꯥꯎꯕ ꯑꯋꯥꯒꯤ ꯂꯩꯕꯥꯛꯀꯤ ꯄꯪꯈꯩ ꯃꯅꯨꯡꯗ ꯁꯥꯗꯨꯅ ꯂꯩꯔꯤꯕ ꯂꯥꯂꯨꯝ ꯂꯥꯟꯁꯪ ꯑꯁꯤꯗ ꯃꯩꯗꯤꯡꯉꯨꯒꯤ ꯊꯧꯁꯤꯜꯅ ꯒꯨꯔꯨ ꯁꯥꯟꯇꯤꯗꯥꯁ ꯒꯣꯁꯥꯏꯕꯨ ꯂꯥꯟꯖꯤꯡ ꯄꯨꯔꯦꯟ ꯑꯣꯏꯍꯟꯗꯨꯅ ꯂꯥꯏꯁꯪ ꯑꯗꯣ ꯉꯥꯛꯍꯟꯗꯨꯅ ꯂꯩꯍꯟꯈꯤ꯫ ꯂꯥꯏꯕꯛ ꯊꯤꯕ ꯍꯥꯏꯒꯗꯔꯥ, ꯆꯍꯤꯁꯤꯃꯛꯇꯗ ꯃꯩꯇꯩꯁꯤꯡꯒꯤ ꯂꯥꯂꯨꯝ ꯂꯥꯟꯁꯪ ꯑꯁꯤꯗ ꯑꯅꯥ ꯑꯌꯦꯛ ꯌꯥꯎꯁꯤꯜꯂꯛꯇꯨꯅ ꯇꯦꯟꯁꯨꯕꯝ ꯈꯣꯝꯕ ꯀꯧꯕ ꯂꯥꯂꯣꯏ ꯑꯃꯅ ꯑꯋꯥꯗꯒꯤ ꯏꯝꯐꯥꯜ ꯀꯪꯂꯥꯗ ꯖꯨꯂꯥꯏꯒꯤ 2ꯁꯨꯕ ꯆꯌꯣꯜꯗ ꯊꯣꯛꯂꯛꯇꯨꯅ ꯄꯥꯎ ꯄꯨꯔꯛꯈꯤ꯫ ꯑꯗꯨꯗꯒꯤ ꯂꯩꯕꯥꯛꯀꯤ ꯑꯉꯝ ꯑꯊꯧꯁꯤꯡꯅ ꯋꯥꯔꯦꯞꯅꯔꯒ ꯁ꯭ꯌꯥꯝꯁꯥꯏꯕꯨ ꯑꯋꯥꯒꯤ ꯄꯅꯨꯡꯗ ꯂꯩꯔꯤꯕ ꯂꯥꯟꯁꯪ ꯑꯗꯨꯗ ꯊꯥꯈꯤꯔꯝꯃꯤ꯫ ꯁ꯭ꯌꯥꯝꯁꯥꯏꯁꯨ ꯂꯥꯂꯨꯝ ꯂꯥꯟꯁꯪ ꯑꯗꯨꯗ ꯌꯧꯈꯤꯕꯒ ꯂꯥꯂꯣꯏꯁꯤꯡ ꯑꯗꯨꯒꯤ ꯑꯅꯥ ꯑꯌꯦꯛ ꯌꯦꯡꯁꯤꯟꯗꯨꯅ ꯂꯩꯁꯤꯜꯂꯛꯄꯅ ꯊꯥ 11 ꯆꯨꯞꯅ ꯅꯥꯗꯨꯅ ꯂꯩꯁꯤꯜꯂꯛꯈꯤꯕ ꯂꯥꯟꯖꯤꯡ ꯄꯨꯔꯦꯟ ꯑꯣꯏꯔꯤꯕ ꯒꯨꯔꯨ ꯁꯥꯟꯇꯤꯗꯥꯁ ꯃꯐꯝ ꯑꯁꯤꯗ ꯀꯨꯝꯖꯥ 1744ꯒꯤ ꯗꯤꯁꯦꯝꯕꯔꯒꯤ 2ꯁꯨꯕ ꯆꯌꯣꯜꯗ ꯅꯣꯡꯒꯥꯈꯤ꯫ ꯑꯁꯨꯝꯅ ꯂꯩꯉꯥꯛꯂꯣꯟꯒꯤ ꯊꯧꯗꯧ ꯀꯌꯥꯗ ꯁ꯭ꯌꯥꯝꯁꯥꯏꯅ ꯃꯔꯩꯕꯥꯛꯀꯤꯗꯃꯛꯇ ꯃꯔꯨꯑꯣꯏꯕ ꯊꯧꯒꯥꯏ ꯊꯧꯗꯥꯡ ꯀꯌꯥꯗ ꯃꯥꯏꯔꯣꯡ ꯌꯥꯗꯨꯅ ꯂꯥꯛꯈꯤꯕꯒꯤ ꯋꯥꯔꯤ ꯂꯤꯈꯨꯟ ꯀꯌꯥ ꯀꯨꯝꯕꯥꯕꯅꯆꯤꯡꯕ ꯑꯇꯩ ꯄꯨꯋꯥꯔꯤ ꯂꯥꯏꯔꯤꯛꯁꯤꯡꯗ ꯊꯦꯡꯅꯕꯤꯒꯅꯤ꯫ ꯀꯨꯝꯖꯥ 1744ꯒꯤ ꯆꯍꯤꯁꯦ ꯂꯣꯏꯕꯗꯒꯤꯗꯤ ꯃꯩꯗꯤꯡꯉꯨꯆꯥ ꯁ꯭ꯌꯥꯝꯁꯥꯏ ꯃꯤꯆꯪ ꯂꯩꯖꯗ꯭ꯔꯕ, ꯃꯔꯨꯞ ꯃꯄꯥꯡ ꯀꯥꯏꯅꯈ꯭ꯔꯕ ꯑꯃꯗꯤ ꯃꯔꯣꯏ ꯃꯅꯥꯎ ꯂꯩꯇ꯭ꯔꯕꯒꯨꯝ ꯂꯩꯉꯥꯛꯂꯣꯟꯒꯤ ꯌꯥꯑꯣꯜꯁꯤꯡꯗ ꯌꯦꯡꯕ ꯅꯠꯇꯅ ꯂꯩꯕꯥꯛꯀꯤ ꯊꯧꯒꯥꯏ ꯑꯃꯠꯇ ꯂꯧꯈꯤꯗꯕꯒꯨꯝ ꯇꯧꯈ꯭ꯔꯦ꯫ ꯃꯄꯥꯕꯨꯡꯒꯤ ꯅꯨꯡꯉꯥꯏꯅꯅꯕꯒꯤꯗꯃꯛꯇ ꯊꯧꯒꯜ ꯈꯛꯇ ꯇꯧꯗꯨꯅ ꯄꯨꯟꯁꯤ ꯂꯦꯟꯈꯤꯕꯒꯨꯝ ꯇꯧꯈꯤꯕ ꯃꯥꯜꯂꯤ꯫ ꯁ꯭ꯌꯥꯝꯁꯥꯏ ꯈꯨꯔꯥꯏ ꯂꯥꯛꯄ ꯅꯤꯡꯊꯧ ꯃꯆꯥ ꯑꯃ ꯑꯣꯏꯕꯒꯤ ꯃꯔꯟ ꯃꯊꯨꯝ, ꯂꯧꯔꯤ ꯌꯨꯝꯐꯝ ꯆꯞ ꯆꯥꯅ ꯂꯩꯖꯩ꯫ ꯃꯍꯥꯛꯅ ꯅꯤꯡꯊꯧ ꯐꯝꯕꯥꯜ ꯍꯦꯛ ꯀꯠꯊꯣꯛꯈꯤꯕꯗꯒꯤ ꯃꯌꯨꯝꯗ ꯂꯩꯈꯤꯗ꯭ꯔꯦ꯫ ꯃꯄꯥꯕꯨꯡꯒꯤ ꯅꯥꯛꯇ ꯊꯧꯒꯜ ꯇꯧꯗꯨꯅ ꯂꯩꯈꯤꯕꯒ ꯂꯣꯏꯅ ꯂꯣꯏꯅꯅ ꯀꯨꯝꯖꯥ 1748ꯒꯤ ꯃꯦꯒꯤ ꯀꯥꯂꯦꯟ ꯑꯔꯣꯏꯕ ꯆꯌꯣꯜꯗ ꯃꯩꯗꯤꯡꯉꯨ ꯒꯔꯚꯅꯤꯋꯥꯁꯅ ꯆꯤꯠꯁꯥꯏ ꯁꯅꯥꯍꯜ ꯁꯃꯥꯏꯔꯥꯡꯗ ꯅꯤꯡꯊꯧ ꯐꯝꯕꯥꯜ ꯁꯤꯟꯅꯈꯤ꯫ ꯑꯗꯨꯗꯒꯤ ꯃꯩꯗꯤꯡꯉꯨꯅ ꯀꯣꯅꯨꯡ ꯊꯥꯗꯣꯛꯂꯒ ꯑꯄꯣꯡ ꯏꯪꯈꯣꯜꯒꯤ ꯔꯥꯝꯁꯂꯥꯗ, ꯃꯊꯪꯗ ꯂꯩꯁꯥꯡ ꯍꯤꯗꯦꯟ ꯂꯪꯊꯕꯥꯜ ꯆꯤꯡꯗꯨꯝꯗꯁꯨ ꯃꯇꯝ ꯈꯔ ꯂꯩꯈꯤ꯫ ꯃꯩꯗꯤꯡꯉꯨꯆꯥ ꯁꯦꯝꯁꯥꯏꯁꯨ ꯃꯃꯥꯒ ꯂꯣꯏꯅꯅ ꯃꯄꯥꯕꯨꯡꯅ ꯂꯩꯕ ꯃꯐꯝ ꯃꯐꯝꯗ ꯂꯩꯈꯤꯔꯝꯃꯤ꯫ ꯃꯁꯤꯒꯤ ꯃꯇꯨꯡ ꯀꯨꯝꯖꯥ 1749ꯒꯤ ꯑꯦꯄ꯭ꯔꯤꯜ ꯁꯖꯤꯕꯨ ꯊꯥꯒꯤ 13ꯅꯤ ꯄꯥꯟꯕ ꯅꯨꯃꯤꯠꯇ ꯍꯩꯉꯥꯡ ꯍꯥꯟꯆꯤꯡꯗ ꯍꯥꯟꯅꯅ ꯁꯦꯝ ꯁꯥꯈꯤꯕ ꯔꯥꯝꯅꯒꯔꯗ ꯑꯃꯨꯛ ꯍꯣꯡꯖꯤꯟꯗꯨꯅ ꯂꯩꯈꯤ꯫ ꯁ꯭ꯌꯥꯝꯁꯥꯏꯅ ꯃꯄꯥꯕꯨꯡꯕꯨ ꯊꯧꯒꯜ ꯇꯧꯕꯗꯨꯗ ꯂꯩꯃ ꯊꯝꯕꯥꯜꯒꯤ ꯃꯆꯥꯁꯤꯡꯅ ꯀꯔꯤꯁꯨ ꯇꯧꯕꯗꯤ ꯉꯝꯈꯤꯗꯦ꯫ ꯃꯇꯝ ꯑꯁꯤꯗ ꯒꯔꯚꯅꯤꯋꯥꯁꯅ ꯃꯍꯥꯛꯀꯤ ꯃꯅꯥꯎꯅꯨꯄꯥ ꯋꯥꯡꯈꯩꯔꯥꯛꯄ ꯈꯝꯂꯥꯡ ꯄꯥꯝꯁꯥꯕ ꯁꯦꯅꯥꯄꯇꯤꯅ ꯄꯣꯛꯆꯕꯤ ꯁꯩꯇ꯭ꯌꯃꯂꯥꯕꯨ ꯃꯃꯣꯝ ꯁꯛꯅ ꯑꯋꯥꯒꯤ ꯇꯣꯡꯒꯨ ꯅꯤꯡꯊꯧ ꯁꯥꯒꯩꯒꯤ ꯅꯤꯡꯊꯧꯔꯦꯟ ꯗꯤꯄꯥꯇꯤꯗ ꯊꯥꯖꯈꯤꯕꯗꯣ ꯑꯋꯥ ꯀꯣꯅꯨꯡꯗ ꯁ꯭ꯌꯥꯝꯁꯥꯏꯒ ꯂꯣꯏꯅꯅ ꯊꯤꯟꯕ ꯆꯠꯂꯝꯃꯤ꯫ ꯃꯩꯗꯤꯡꯉꯨꯅ ꯃꯩꯇꯔꯩꯕꯥꯛꯇ ꯃꯅꯤꯄꯨꯔꯗ ꯍꯜꯂꯛꯂꯝꯗꯥꯏꯗ ꯑꯋꯥꯒꯤ ꯃꯊꯛꯇ ꯉꯥꯏꯍꯥꯛ ꯂꯩꯇꯅ ꯂꯥꯜ ꯍꯧꯔꯤꯕ ꯀꯣꯏ ꯀꯥꯡꯂꯨꯞ ꯑꯃꯕꯨꯁꯨ ꯂꯥꯟꯗꯥꯗꯨꯅ ꯂꯥꯛꯁꯤꯟꯕꯤꯔꯝꯃꯤ꯫ ꯂꯥꯟꯗꯥꯕꯗꯨꯗ ꯃꯆꯥ ꯏꯕꯨꯡꯉꯣ ꯑꯅꯤ ꯁ꯭ꯌꯥꯝꯁꯥꯏ ꯑꯃꯁꯨꯡ ꯀꯤꯁꯣꯔ ꯁꯥꯏ ꯑꯃꯗꯤ ꯃꯣꯏꯔꯥꯡ ꯂꯜꯍꯥꯝꯕ ꯀꯇ꯭ꯋꯥꯟꯁꯨ ꯌꯥꯎꯔꯤꯕꯅꯤ꯫ ꯑꯗꯨꯕꯨ ꯂꯥꯟꯖꯪ ꯑꯗꯨꯗ ꯕꯥꯃꯣꯟ ꯒꯪꯒꯥꯙꯔ ꯑꯃꯁꯨꯡ ꯁꯧꯒ꯭ꯔꯥꯛꯄꯝ ꯑꯀꯣꯡ ꯁꯤꯍꯧꯈꯤ꯫ ꯃꯩꯗꯤꯡꯉꯨꯅ ꯃꯃꯣꯝ ꯊꯤꯜꯂꯨꯔꯒ ꯑꯋꯥꯗꯒꯤ ꯃꯩꯇꯔꯩꯕꯥꯛ ꯊꯣꯛꯂꯛꯄꯁꯤꯗ ꯏꯕꯨꯡꯁꯤ ꯁ꯭ꯌꯥꯝꯁꯥꯏ ꯌꯥꯎꯔꯛꯈꯤꯗꯦ꯫ ꯃꯩꯗꯤꯡꯉꯨ ꯒꯔꯚꯅꯤꯋꯥꯁꯅ ꯑꯋꯥꯗ ꯍꯜꯂꯛꯂꯒ ꯍꯩꯉꯥꯡꯗ ꯃꯆꯥ ꯃꯅꯥꯏꯁꯤꯡꯒ ꯂꯣꯏꯅꯅ ꯌꯪ ꯌꯪ ꯂꯥꯎꯅ ꯂꯩꯕꯁꯤꯗ ꯆꯤꯠꯁꯥꯏꯗ ꯅꯤꯡꯊꯧ ꯈꯨꯕꯝ ꯁꯤꯅ ꯊꯣꯛꯈ꯭ꯔꯕꯁꯨ, ꯃꯩꯗꯤꯡꯉꯨ ꯒꯔꯚꯅꯤꯋꯥꯁꯀꯤ ꯃꯇꯤꯛ ꯃꯌꯥꯏꯅ ꯍꯩꯉꯥꯡꯒꯤ ꯔꯥꯝꯅꯒꯔꯗ ꯀꯣꯅꯨꯡ ꯑꯣꯏꯗꯨꯅ ꯅꯤꯡꯊꯧ ꯑꯃ ꯄꯥꯟꯕ ꯑꯣꯏꯅ ꯊꯣꯛꯈꯤꯔꯝꯃꯤ꯫ ꯑꯗꯨꯅ ꯅꯤꯡꯊꯧ ꯑꯅꯤ ꯄꯥꯟꯕ ꯑꯣꯏꯅ ꯊꯣꯛꯈ꯭ꯔꯦ꯫ ꯑꯗꯨꯒ ꯃꯤꯌꯥꯝꯅꯗꯤ ꯒꯔꯚꯅꯤꯋꯥꯁꯄꯨ ꯅꯤꯡꯊꯧ ꯑꯣꯏꯍꯟꯅꯤꯡꯕꯒꯤ ꯆꯥꯎꯝꯁꯨ ꯑꯗꯨꯝ ꯂꯥꯡꯅꯔꯝꯃꯤ꯫ ꯃꯇꯥꯡ ꯑꯁꯤꯗ ꯉꯜꯂꯤꯉꯩ ꯃꯇꯝꯒꯤ ꯅꯣꯡꯗꯥ ꯂꯥꯏꯔꯦꯟ ꯄꯥꯈꯪꯕꯒꯤ ꯆꯥꯗꯥ ꯅꯧꯗꯥ ꯑꯣꯏꯕ ꯅꯠꯇꯅꯗꯤ ꯃꯩꯇ꯭ꯔꯕꯥꯛꯀꯤ ꯅꯤꯡꯊꯧ ꯑꯣꯏꯍꯟꯅꯤꯡꯗꯕꯒꯤ ꯂꯤꯆꯠ ꯃꯆꯠꯁꯦ ꯃꯩꯇꯩꯁꯤꯡꯒꯤ ꯅꯨꯡꯒꯤ ꯑꯣꯏꯕ ꯏꯆꯦꯜꯗ ꯂꯩꯅꯔꯝꯃꯤ꯫ ꯑꯗꯨꯗꯒꯤ ꯀꯨꯝꯖꯥ 1750ꯒꯤ ꯖꯨꯟ ꯊꯥ ꯑꯍꯥꯟꯕ ꯆꯌꯣꯜꯗ ꯃꯩꯗꯤꯡꯉꯨ ꯒꯔꯚꯅꯤꯋꯥꯁꯀꯤ ꯃꯇꯤꯛ ꯃꯄꯥꯡꯒꯜꯕꯨ ꯅꯝꯊꯅꯕ ꯀꯪꯂꯥ ꯀꯣꯅꯨꯡꯒꯤ ꯃꯅꯨꯡ ꯑꯉꯣꯝ ꯌꯨꯝꯐꯝ, ꯍꯧꯖꯤꯛꯀꯤ ꯁ꯭ꯇꯦꯠ ꯑꯥꯔꯀꯤꯑꯣꯂꯣꯖꯤ ꯗꯤꯄꯥꯔꯠꯃꯦꯟꯠꯀꯤ ꯃꯈꯥ ꯊꯪꯕ ꯂꯝꯗꯝꯅꯤ ꯍꯥꯏ, ꯀꯧꯕ ꯃꯐꯝꯗ ꯃꯩꯗꯤꯡꯉꯨ ꯆꯤꯠꯁꯥꯏꯅ ꯃꯄꯥꯕꯨꯡꯕꯨ ꯂꯩꯍꯟꯈꯤ꯫ ꯃꯇꯝ ꯑꯁꯦ ꯂꯩꯃ ꯊꯝꯕꯥꯜ ꯒꯣꯃꯇꯤ ꯑꯃꯁꯨꯡ ꯆꯤꯠꯁꯥꯏꯒꯤ ꯈꯨꯖꯤꯟ ꯊꯧꯔꯥꯡ ꯑꯁꯦ ꯃꯩꯗꯤꯡꯉꯨꯆꯥ ꯁ꯭ꯌꯥꯝꯁꯥꯏ ꯈꯨꯔꯥꯏ ꯂꯥꯛꯄ ꯃꯩꯇꯔꯩꯕꯥꯛꯇ ꯂꯩꯇꯕꯁꯤꯗ ꯑꯃꯨꯛꯀ ꯍꯦꯟꯅ ꯈꯨꯗꯣꯡ ꯆꯥꯍꯟꯈꯤ꯫ ꯍꯧꯖꯤꯛꯀꯤ ꯂꯣꯟꯌꯥꯟ ꯂꯣꯟꯗ ꯍꯥꯏꯔꯒ ꯅꯖꯔꯕꯟꯗꯤ ꯍꯥꯏꯕꯒꯨꯝꯕꯅꯤ꯫ ꯆꯤꯠꯁꯥꯏꯅ ꯃꯁꯥꯒꯤ ꯊꯧꯏꯟꯁꯤꯟꯗꯒꯤ ꯃꯄꯥꯕꯨꯡ ꯒꯔꯕꯅꯤꯋꯥꯁꯄꯨ ꯑꯉꯣꯝ ꯌꯨꯝꯐꯝꯗꯒꯤ ꯊꯥꯡꯒꯗ ꯀ꯭ꯋꯥ ꯄꯥꯝꯕꯤ ꯌꯦꯡꯁꯤꯟꯅꯅꯕ ꯑꯣꯏꯅ ꯆꯍꯤꯁꯤꯒꯤ ꯍꯤꯌꯥꯡꯒꯩꯒꯤ ꯑꯔꯣꯏꯕ ꯆꯌꯣꯜꯗ ꯑꯃꯨꯛ ꯊꯥꯈꯤ꯫ ꯑꯗꯨꯗꯒꯤ ꯑꯃꯨꯛ ꯃꯩꯗꯤꯡꯉꯨ ꯆꯤꯠꯁꯥꯏꯅ ꯀꯣꯅꯨꯡꯒꯤ ꯑꯔꯣꯟꯕ ꯋꯥꯔꯦꯞꯅꯕ ꯃꯄꯥꯕꯨꯡꯕꯨ ꯃꯩꯇ꯭ꯔꯩꯕꯥꯛꯇ ꯂꯩꯍꯟꯗꯅꯅꯕ ꯄꯥꯎ ꯂꯥꯛꯈꯤꯔꯝꯃꯤ꯫ ꯑꯗꯨꯗꯒꯤ ꯒꯔꯕꯅꯤꯋꯥꯁ ꯑꯃꯁꯨꯡ ꯃꯍꯥꯛꯀꯤ ꯈꯣꯡꯂꯣꯏꯁꯤꯡꯒ ꯂꯣꯏꯅꯅ ꯊꯥꯡꯒꯗꯒꯤ ꯂꯣꯛꯇꯥꯛ ꯂꯥꯟꯈꯤꯗꯨꯅ ꯃꯊꯪ ꯃꯊꯪ ꯆꯠꯈꯤꯗꯨꯅ ꯑꯋꯥꯒꯤ ꯀꯣꯅꯨꯡꯗ ꯌꯧꯈꯤ꯫ ꯑꯗꯨꯗꯒꯤ ꯁ꯭ꯌꯥꯝꯁꯥꯏꯒ ꯊꯦꯡꯅꯈꯤ꯫ ꯃꯇꯧ ꯑꯁꯨꯝ ꯇꯧꯅ ꯒꯔꯕꯅꯤꯋꯥꯁ ꯄꯥꯝꯍꯩꯕꯅ ꯃꯁꯥꯅ ꯊꯥꯛꯆꯕ ꯂꯥꯡꯗ ꯃꯁꯥ ꯃꯇꯣꯝꯇ ꯊꯨꯖꯔꯕꯅꯤ ꯍꯥꯏꯅ ꯈꯟꯖꯗꯨꯅ ꯃꯅꯥ ꯃꯅꯤꯟ ꯅꯥꯏꯗꯅ ꯇꯨꯃꯤꯟꯅ ꯂꯩꯈꯤꯔꯝꯃꯤ꯫ ꯑꯗꯨꯕꯨ ꯒꯔꯕꯅꯤꯋꯥꯁ ꯑꯃꯁꯨꯡ ꯃꯍꯥꯛꯀꯤ ꯃꯆꯥ ꯏꯕꯨꯡꯉꯣ ꯑꯅꯤ ꯌꯥꯎꯅ ꯑꯇꯩ ꯈꯣꯡꯂꯣꯏꯁꯤꯡꯒ ꯂꯣꯏꯅꯅ ꯆꯥꯎꯔꯥꯛꯅ ꯃꯤꯑꯣꯏ 30-40ꯃꯛꯅꯤ꯫ ꯃꯈꯣꯏꯅ ꯑꯋꯥꯒꯤ ꯀꯣꯅꯨꯡꯗ ꯃꯆꯥ ꯏꯕꯦꯝꯃ ꯁꯩꯇꯃꯂꯥꯒꯤ ꯃꯤꯡꯗ ꯆꯥ ꯊꯛꯇꯨꯅ ꯂꯩꯁꯤꯜꯂꯛꯄꯁꯤꯗ ꯂꯩꯉꯥꯛꯂꯣꯟꯒꯤ ꯃꯔꯤꯗ ꯏꯀꯥꯏꯕ ꯄꯣꯛꯂꯝꯃꯤ꯫ ꯑꯇꯣꯞꯄ ꯃꯔꯨꯑꯣꯏꯕ ꯃꯔꯝ ꯑꯃꯅ ꯑꯋꯥꯒꯤ ꯇꯣꯡꯒꯨ ꯁꯥꯒꯩꯒꯤ ꯅꯤꯡꯊꯧꯒꯤ ꯃꯊꯛꯇ ꯑꯋꯥ ꯂꯩꯕꯥꯛꯀꯤ ꯇꯂꯥꯌꯤꯡ ꯀꯥꯡꯂꯨꯞꯅ ꯂꯥꯟ ꯍꯧꯔꯛꯇꯨꯅ ꯇꯣꯡꯒꯨ ꯅꯤꯡꯊꯧ ꯗꯤꯄꯥꯇꯤꯕꯨ ꯐꯥꯗꯨꯅ ꯄꯨꯈꯤꯕꯒꯤ ꯃꯇꯝꯁꯨ ꯑꯣꯏꯈꯤꯔꯝꯃꯤ ꯑꯃꯁꯨꯡ ꯂꯩꯕꯥꯛꯇꯨꯒꯤ ꯃꯆꯤ ꯃꯆꯤ ꯈꯨꯗꯤꯡꯃꯛꯇ ꯂꯥꯜꯍꯧꯕ ꯀꯥꯡꯕꯨ ꯀꯥꯡꯕꯨꯅ ꯈꯨꯠ ꯂꯤꯡꯗꯨꯅ ꯂꯩꯕꯅ ꯑꯋꯥ ꯂꯩꯕꯥꯛꯁꯦ ꯈꯨꯗꯣꯡꯊꯤꯕꯒꯤ ꯃꯃꯤ ꯇꯥꯔꯛꯂꯝꯃꯤ꯫ ꯃꯔꯝ ꯑꯗꯨꯅ ꯑꯍꯜ ꯑꯣꯏꯔꯛꯂꯕ, ꯄꯨꯟꯁꯤꯅ ꯃꯌꯥꯏ ꯆꯥꯏꯊꯔꯛꯂꯕ, ꯃꯥꯡꯒꯤ ꯂꯝꯕꯤꯅ ꯇꯦꯟꯁꯤꯜꯂꯛꯂꯕ ꯑꯃꯗꯤ ꯃꯁꯤꯡ ꯌꯥꯝꯂꯕ ꯕ꯭ꯔꯍꯃꯥꯁꯤꯡꯒꯤ ꯂꯥꯜꯍꯧꯂꯨꯞ ꯑꯃꯅ ꯇꯛꯁꯤꯜꯂꯛꯄ ꯃꯇꯝꯗ ꯉꯥꯛꯊꯣꯛꯅꯅꯕꯒꯤ ꯄꯥꯡꯒꯜ ꯋꯥꯠꯄꯗꯨꯅ ꯃꯆꯥ ꯏꯕꯨꯡꯉꯣ ꯑꯅꯤꯒꯤ ꯃꯤꯠꯌꯦꯡꯗ ꯇꯥꯔꯛꯄꯗꯨꯅ ꯃꯩꯇ꯭ꯔꯩꯕꯥꯛꯇ ꯍꯜꯂꯛꯅꯅꯕ ꯋꯥꯔꯦꯞꯅꯔꯝꯃꯤ꯫ ꯑꯗꯨꯕꯨ ꯃꯩꯗꯤꯡꯉꯨ ꯒꯔꯕꯅꯤꯋꯥꯁ ꯑꯃꯁꯨꯡ ꯈꯣꯡꯂꯣꯏꯁꯤꯡ ꯊꯣꯛꯂꯛꯀꯅꯤ ꯍꯥꯏꯕꯒꯤ ꯏ-ꯄꯥꯎ ꯈꯨꯗꯤꯡꯃꯛ ꯆꯤꯠꯁꯥꯏꯒꯤ ꯑꯔꯣꯟꯕ ꯃꯤꯑꯣꯏꯁꯤꯡꯅ ꯇꯥꯔꯝꯃꯤ꯫ ꯃꯇꯧ ꯑꯁꯨꯝꯅ ꯃꯩꯗꯤꯡꯉꯨꯒꯤ ꯍꯦꯛ ꯄꯣꯛꯆꯕ ꯁꯇ꯭ꯔꯨꯒꯣꯟ ꯁꯥꯏꯅ ꯂꯨꯆꯤꯡꯕ ꯂꯥꯜꯂꯣꯏ 100ꯃꯨꯛꯅ ꯒꯔꯕꯅꯤꯋꯥꯁ ꯑꯃꯁꯨꯡ ꯃꯍꯥꯛꯀꯤ ꯈꯣꯡꯂꯣꯏꯁꯤꯡꯒ ꯂꯣꯏꯅꯅ ꯊꯨꯡꯂꯒꯗꯧꯔꯤꯕ ꯅꯤꯡꯊꯤ ꯇꯨꯔꯦꯜꯒꯤ ꯇꯣꯝꯐꯥꯡ ꯍꯤꯊꯥꯊꯦꯟꯒꯤ ꯅꯥꯔꯛ ꯃꯣꯡꯁꯣꯡꯗ ꯂꯨꯝꯗꯨꯅ ꯂꯩꯈꯤ꯫ ꯑꯁꯨꯝꯅ ꯃꯩꯗꯤꯡꯉꯨ ꯒꯔꯕꯅꯤꯋꯥꯁ, ꯁ꯭ꯌꯥꯝꯁꯥꯏ ꯈꯨꯔꯥꯏꯂꯥꯛꯄ, ꯀꯤꯁꯣꯔ ꯁꯥꯏ, ꯃꯣꯏꯔꯥꯡ ꯂꯜꯍꯥꯝꯕꯅꯆꯤꯡꯕ ꯃꯈꯣꯏ 20ꯃꯨꯛꯅꯤ ꯍꯥꯏ꯫ ꯃꯐꯝ ꯑꯗꯨꯗ ꯍꯦꯛ ꯊꯨꯡꯂꯕꯒ ꯅꯥꯔꯛ ꯃꯣꯡꯁꯣꯡꯗ ꯂꯣꯠꯇꯨꯅ ꯂꯩꯔꯤꯕ ꯁꯇ꯭ꯔꯨꯒꯣꯟ ꯁꯥꯏ ꯑꯃꯁꯨꯡ ꯃꯍꯥꯛꯀꯤ ꯂꯥꯜꯂꯣꯏꯁꯤꯡ ꯑꯗꯨꯅ ꯃꯄꯥ ꯏꯕꯨꯡꯉꯣ ꯃꯌꯥꯝꯕꯨꯡꯅꯆꯤꯡꯕ ꯑꯃꯠꯇ ꯆꯤꯠꯊꯗꯅ ꯍꯥꯠꯈꯤ꯫ ꯃꯩꯗꯤꯡꯉꯨꯆꯥ ꯁ꯭ꯌꯥꯝꯁꯥꯏ ꯈꯨꯔꯥꯏꯂꯥꯛꯄꯁꯦ ꯅꯍꯥ ꯑꯣꯏꯔꯤꯉꯩꯗꯒꯤ ꯍꯧꯅ ꯁꯥꯟꯅ ꯈꯣꯠꯅꯕꯒꯤ ꯂꯝꯗ ꯆꯦꯟꯖꯣꯡꯗ ꯃꯥꯡꯖꯣꯡꯗ ꯏꯊꯤꯡ ꯄꯟꯊꯤꯡꯗ ꯃꯇꯝ ꯑꯗꯨꯒꯤ ꯃꯤꯊꯣꯏ ꯃꯤꯍꯦꯟꯕ ꯅꯤꯡꯊꯧ ꯃꯆꯥ ꯑꯃ ꯑꯣꯏꯅ ꯑꯣꯏꯔꯛꯈꯤꯕꯇ ꯅꯠꯇꯅ, ꯁꯥꯗ ꯂꯥꯟꯗ ꯑꯃꯗꯤ ꯂꯩꯉꯥꯛꯂꯣꯟꯒꯤ ꯊꯧꯔꯝ ꯊꯧꯒꯥꯏ ꯀꯌꯥꯗ ꯃꯄꯥꯕꯨꯡꯒꯤ ꯅꯤꯡꯕ ꯊꯨꯡꯍꯟꯅꯅꯕꯒꯤꯗꯃꯛꯇ ꯃꯄꯨꯟꯁꯤ ꯆꯨꯞꯄ ꯀꯠꯊꯣꯛꯈꯤ꯫ ꯃꯄꯥꯕꯨꯡꯒꯤ ꯋꯥꯁꯛ ꯉꯥꯛꯄꯗ ꯃꯁꯥꯒꯤ ꯑꯣꯏꯖꯕ ꯈꯨꯗꯤꯡꯃꯛ ꯊꯥꯗꯣꯛꯆꯈꯤꯕ ꯏꯕꯨꯡ ꯁꯤ ꯁ꯭ꯌꯥꯝꯁꯥꯏ ꯈꯨꯔꯥꯏꯂꯥꯛꯄꯒꯤ ꯀꯠꯊꯣꯛꯄꯒꯤ ꯁꯦꯡꯂꯕ ꯃꯊꯃꯣꯏ ꯑꯃꯁꯨꯡ ꯃꯕꯨꯛꯆꯦꯜꯕꯨ ꯅꯤꯡꯊꯧ ꯐꯝꯕꯥꯜꯇꯕꯨ ꯃꯤꯍꯧꯖꯔꯤꯕ ꯂꯩꯃ ꯊꯝꯕꯥꯜꯒꯤ ꯃꯆꯥꯁꯤꯡ ꯑꯃꯁꯨꯡ ꯃꯍꯥꯛꯀꯤ ꯂꯃꯟ ꯈꯨꯝꯅꯤꯡꯕꯒꯤ ꯏꯈꯧ ꯂꯥꯡꯂꯤꯕ ꯂꯩꯃ ꯊꯝꯕꯥꯜ ꯒꯣꯃꯇꯤꯅ ꯈꯪꯕ ꯉꯝꯈꯤꯗꯦ꯫ ꯁ꯭ꯌꯥꯝꯁꯥꯏ ꯈꯨꯔꯥꯏꯂꯥꯛꯄ ꯀꯩꯅꯧ ꯆꯤꯡꯁꯣꯝꯕ ꯃꯄꯥꯕꯨꯡꯒꯤ ꯍꯥꯀꯟꯗꯇ ꯃꯄꯨꯟꯁꯤ ꯐꯥꯎꯕ ꯃꯅꯨꯡ ꯃꯇꯝ ꯆꯥꯗꯅ ꯃꯄꯥꯕꯨꯡꯕꯨꯁꯨ ꯀꯟꯕ ꯉꯝꯍꯧꯗꯅ ꯄꯤꯈꯝꯅꯈꯤ꯫ ꯀꯨꯝꯖꯥ 1752, ꯃꯍꯥꯛꯅ ꯁ꯭ꯌꯥꯝꯁꯥꯏꯅ ꯌꯧꯔꯛꯂꯕ ꯃꯐꯝꯅꯤ ꯍꯥꯏꯕ ꯀ꯭ꯋꯥꯊꯥ ꯈꯨꯡꯒꯪ, ꯃꯅꯤꯄꯨꯔ ꯑꯃꯁꯨꯡ ꯃ꯭ꯌꯥꯟꯃꯥꯔ ꯇꯥꯏꯅꯕꯗ ꯂꯩꯕ ꯈꯨꯡꯒꯪꯗ ꯃꯍꯥꯛꯅ ꯊꯥꯖꯔꯝꯕ ꯀꯕꯣꯛꯂꯩ ꯀꯧꯕ ꯂꯩꯄꯥꯟꯗꯣ ꯍꯧꯖꯤꯛ ꯐꯥꯎꯕ ꯅꯨꯡꯁꯤꯅ ꯉꯥꯛ ꯁꯦꯟꯗꯨꯅ ꯊꯥꯔꯤ ꯍꯥꯏ꯫ ꯃꯩꯔꯤꯡꯉꯨꯆꯥ ꯁ꯭ꯌꯥꯝꯁꯥꯏ ꯃꯩꯇ꯭ꯔꯩꯕꯥꯛꯀꯤ ꯅꯨꯡꯁꯤꯊꯣꯏꯔꯕ ꯃꯄꯥꯅꯤꯡꯕ ꯅꯤꯡꯊꯧ ꯈꯨꯕꯝꯕꯨ ꯀꯜꯂꯛꯈꯤꯗꯕ ꯂꯩꯕꯥꯛꯀꯤꯗꯃꯛ ꯈꯟꯖꯈꯤꯕ ꯑꯍꯥꯟꯕ ꯅꯤꯡꯊꯧ ꯃꯆꯥꯅꯤ꯫ ꯏꯕꯨꯡ ꯁꯤ ꯁ꯭ꯌꯥꯝꯁꯥꯏꯅ ꯀ꯭ꯋꯥꯊꯥꯗ ꯊꯥꯕꯤꯔꯝꯕꯅꯤ ꯍꯥꯏꯔꯤꯕ ꯂꯩꯄꯥꯟꯗꯣ ꯍꯧꯖꯤꯛꯀꯤ ꯂꯩꯉꯥꯛꯄꯅ ꯍꯤꯁꯇꯣꯔꯤꯀꯦꯜ ꯃꯣꯅꯨꯃꯦꯟ ꯑꯣꯏꯅ ꯊꯝꯕꯤꯔꯕꯗꯤ ꯂꯩꯈꯤꯗ꯭ꯔꯕ ꯊꯋꯥꯏ ꯑꯗꯨꯅ ꯄꯦꯟꯕꯤꯗꯨꯅ ꯂꯩꯕꯥꯛꯀꯤ ꯑꯣꯏꯅ ꯌꯥꯏꯐꯒꯅꯤ ꯈꯜꯂꯤ꯫ ꯁ꯭ꯌꯥꯝꯁꯥꯏ ꯈꯨꯔꯥꯏꯂꯥꯛꯄꯒꯤ ꯇꯥꯂꯣꯏ ꯑꯅꯤꯅ ꯄꯣꯛꯂꯝꯕ ꯃꯆꯥ ꯏꯕꯨꯡꯉꯣ ꯃꯔꯤꯅꯤ꯫ ꯑꯍꯥꯟꯕꯗ ꯒꯧꯔꯁ꯭ꯌꯥꯝ, ꯑꯅꯤꯁꯨꯕꯗ ꯕꯩꯒꯆꯟꯗ꯭ꯔ, ꯑꯍꯨꯝꯁꯨꯕꯗ ꯀ꯭ꯔꯤꯁꯅꯆꯟꯗ꯭ꯔ꯫ ꯆꯈꯥ ꯃꯔꯤꯡꯈꯣꯝꯕꯤꯅ ꯄꯣꯛꯄꯅꯤ꯫ ꯏꯕꯦꯝꯃ ꯁꯤꯁꯨ ꯃꯅꯨꯡ ꯃꯇꯝ ꯀꯨꯝꯖꯥ 1742ꯗ ꯂꯩꯈꯤꯗ꯭ꯔꯦ꯫ ꯃꯔꯤꯁꯨꯕꯗ ꯕꯕꯥꯅꯟꯗ ꯊꯣꯡꯕꯝ ꯆꯅꯨꯅ ꯄꯣꯛꯄꯅꯤ꯫ ꯃꯇꯤꯛ ꯃꯌꯥꯏ ꯂꯩꯔꯕ ꯂꯥꯏꯑꯣꯏꯈ꯭ꯔꯕ ꯃꯩꯗꯤꯡꯉꯨꯆꯥ ꯑꯁꯤꯒꯤ ꯃꯔꯤꯛ ꯆꯨꯝꯕ ꯄꯥꯎꯗꯝ ꯈꯔ ꯉꯁꯤ ꯃꯤꯌꯥꯝꯗ ꯇꯥꯍꯟꯖꯕꯅꯤ꯫ ꯄꯨꯝꯅꯃꯛꯄꯨ ꯑꯔꯣꯏꯕ ꯑꯣꯏꯅ ꯊꯥꯒꯠꯆꯔꯤ꯫